ꯑꯍꯥꯟꯕꯗ ꯃꯔꯨꯑꯣꯏꯕ ꯄꯥꯎ꯫ ꯐꯥꯖꯤꯜꯂꯨꯕ ꯀꯨꯀꯤ ꯑꯃꯁꯨꯡ ꯅꯥꯒꯥ ꯀꯨꯟꯖꯥ 14 ꯄꯨꯁꯤꯟꯅꯈ꯭ꯔꯦ꯫ ꯀꯨꯟꯖꯥ ꯇꯔꯨꯛꯀꯤ ꯃꯔꯤ ꯃꯈꯣꯡ ꯍꯧꯖꯤꯛ ꯐꯥꯎꯕ ꯈꯪꯗ꯭ꯔꯤ꯫ ꯅꯦꯠ ꯑꯦꯛꯖꯥꯝ ꯖꯨꯟꯒꯤ 21ꯗ ꯄꯥꯡꯊꯣꯛꯂꯒꯅꯤ꯫ ꯃꯅꯤꯄꯨꯔꯒꯤ ꯏꯔꯥꯡ, ꯃꯤꯅꯤꯁꯇ꯭ꯔꯤꯅ ꯀꯃꯤꯁꯟ ꯑꯣꯐ ꯏꯟꯀ꯭ꯋꯥꯔꯤꯒꯤ ꯃꯇꯝ ꯊꯥ 6 ꯑꯃꯒꯁꯨ ꯁꯥꯡꯗꯣꯛꯈ꯭ꯔꯦ꯫ ꯃꯣꯃꯥꯒꯤ ꯆꯍꯤ 10 ꯃꯄꯨꯡ ꯐꯥꯔꯛꯄꯒꯤ ꯊꯧꯔꯝ ꯄꯥꯡꯊꯣꯛꯈ꯭ꯔꯦ꯫ MUꯒꯤ A block ꯑꯃꯗꯤ E block ꯁꯣ ꯂꯣꯟꯁꯤꯟꯈ꯭ꯔꯦ꯫ ꯀꯟꯁꯇꯤꯇ꯭ꯌꯨꯁꯟꯅ ꯄꯤꯕ ꯔꯥꯏꯠ ꯑꯣꯐ ꯁꯤꯖꯤꯟꯅꯕ ꯉꯝꯖꯗ꯭ꯔꯕ ꯈ꯭ꯋꯥꯏꯗꯒꯤ ꯁꯣꯟꯕ ꯒꯚꯔꯟꯃꯦꯟꯠ ꯑꯣꯏꯔꯦ, Th Ratan Kumar. ꯍꯧꯖꯤꯛ ꯄꯥꯎ ꯁꯟꯗꯣꯛꯅ ꯄꯤꯖꯔꯤ꯫ ꯁ꯭ꯇꯦꯠ ꯍꯣꯝ ꯗꯤꯄꯥꯔꯠꯃꯦꯟꯠ ꯁꯦꯅꯥꯄꯇꯤ CSOꯁꯤꯡꯒꯤ ꯋꯥꯔꯤ ꯁꯥꯟꯅꯈ꯭ꯔꯦ꯫ ꯃꯤꯆꯝ ꯐꯥꯖꯤꯟꯈꯤꯕꯒꯤ ꯃꯇꯥꯡꯗ ꯉꯁꯤ ꯃꯅꯤꯄꯨꯔ ꯒꯚꯔꯟꯃꯦꯟꯠꯀꯤ ꯍꯣꯝ ꯗꯤꯄꯥꯔꯠꯃꯦꯟꯠꯀꯤ ꯑꯣꯐꯤꯁꯤꯌꯦꯜꯁꯤꯡ, UNC, United Naga council ꯑꯃꯁꯨꯡ ꯁꯦꯅꯥꯄꯇꯤ ꯗꯤꯁꯇ꯭ꯔꯤꯛꯀꯤ DSOꯁꯤꯡꯒ ꯃꯤꯐꯝ ꯄꯥꯡꯊꯣꯛꯈ꯭ꯔꯦ꯫ ꯁꯦꯅꯥꯄꯇꯤ ꯗꯤꯁꯇ꯭ꯔꯤꯛꯀꯤ ꯗꯤꯄꯨꯇꯤ ꯀꯃꯤꯁꯅꯔ ꯑꯣꯐꯤꯁꯀꯤ ꯀꯟꯐꯔꯦꯟꯁ ꯍꯣꯜꯗ ꯄꯥꯡꯊꯣꯛꯈꯤꯕ ꯃꯤꯐꯝ ꯑꯗꯨꯗ ꯁ꯭ꯇꯦꯠ ꯒꯚꯔꯟꯃꯦꯟꯠꯀꯤ ꯍꯣꯝ ꯗꯤꯄꯥꯔꯠꯃꯦꯟꯠꯀꯤ ꯃꯥꯏꯀꯩꯗꯒꯤ ꯀꯃꯤꯁꯅꯔ ꯍꯣꯝ N Ashok Kumar ꯑꯃꯁꯨꯡ ꯃꯅꯤꯄꯨꯔ ꯄꯨꯂꯤꯁꯀꯤ ADGP ꯑꯁꯨꯇꯣꯁ ꯀꯨꯃꯥꯔ ꯁꯤꯟꯍꯥ IPSꯅ ꯁꯔꯨꯛ ꯌꯥꯈꯤ꯫ ꯄꯨꯡ 1 ꯍꯦꯟꯅ ꯆꯠꯊꯈꯤꯕ ꯃꯤꯐꯝ ꯑꯗꯨꯗ ꯁꯤꯚꯤꯜ ꯁꯣꯁꯥꯏꯇꯤꯒꯤ ꯑꯣꯔꯒꯅꯥꯏꯖꯦꯁꯟꯒꯤ ꯃꯥꯏꯀꯩꯗꯒꯤ ꯐꯥꯖꯤꯟꯈ꯭ꯔꯕ ꯅꯥꯒꯥ ꯅꯨꯄꯥ ꯇꯔꯨꯛꯀꯤ ꯆꯞ ꯆꯥꯕ ꯃꯔꯤ ꯃꯈꯣꯡ ꯈꯪꯍꯟꯒꯗꯕꯅꯤ ꯍꯥꯏꯅ ꯑꯀꯟꯕ ꯃꯑꯣꯡꯗ ꯇꯛꯁꯤꯟꯈꯤ꯫ ꯍꯣꯝ ꯗꯤꯄꯥꯔꯠꯃꯦꯟꯠꯀꯤ ꯃꯥꯏꯀꯩꯗꯒꯤ ꯐꯥꯖꯤꯟꯈ꯭ꯔꯕ ꯅꯥꯒꯥ ꯅꯨꯄꯥ ꯇꯔꯨꯛ ꯑꯗꯨꯒꯤ ꯆꯞ ꯆꯥꯕ ꯃꯔꯤ ꯃꯈꯣꯡ ꯍꯌꯦꯡ ꯐꯥꯎꯕꯒꯤ ꯃꯅꯨꯡꯗ ꯈꯪꯍꯜꯂꯒꯅꯤ ꯍꯥꯏꯕꯒꯤ ꯑꯆꯦꯠꯄ ꯊꯥꯖꯕ ꯄꯤꯈꯤ ꯍꯥꯏꯔꯤ꯫ ꯀꯨꯀꯤꯁꯤꯡꯅ ꯐꯥꯖꯤꯟꯈꯤꯕ ꯅꯥꯒꯥ ꯈꯨꯟꯖꯥꯁꯤꯡ ꯑꯃꯠꯇ ꯆꯤꯠꯊꯗꯅ ꯏꯔꯥꯏ ꯅꯨꯃꯤꯠꯀꯤ ꯅꯨꯃꯤꯗꯥꯡ ꯄꯨꯡ 6 ꯐꯥꯎꯕꯒꯤ ꯃꯅꯨꯡꯗ ꯇꯦꯛꯇ ꯀꯥꯏꯗꯅ ꯊꯥꯗꯣꯛꯂꯛꯅꯕ UNCꯅ ꯃꯇꯝ ꯊꯥꯈ꯭ꯔꯕꯁꯨ ꯍꯧꯖꯤꯛ ꯐꯥꯎꯕꯒꯤ ꯑꯣꯏꯅ ꯅꯥꯒꯥ ꯅꯨꯄꯥ ꯇꯔꯨꯛ ꯊꯥꯗꯣꯛꯇꯨꯅ ꯂꯩꯔꯤ ꯍꯥꯏꯔꯤ꯫ ꯃꯔꯛꯁꯤꯗ ꯊꯦꯡꯅ ꯐꯥꯎꯕ ꯄꯥꯎ ꯑꯃꯒꯤ ꯃꯇꯨꯡ ꯏꯟꯅ, UNCꯅ ꯈꯨꯟꯖꯥꯁꯤꯡ ꯊꯥꯗꯣꯛꯅꯕꯒꯤ ꯄꯤꯈꯤꯕ ꯃꯇꯝ ꯑꯗꯨ ꯃꯦꯒꯤ 16ꯀꯤ ꯅꯨꯡꯊꯤꯜ ꯄꯨꯡ 2 ꯐꯥꯎꯕ ꯁꯥꯡꯗꯣꯛꯈ꯭ꯔꯦ ꯍꯥꯏꯔꯤ꯫ ꯍꯧꯖꯤꯛ ꯃꯈꯥ ꯇꯥꯅ ꯄꯥꯎ ꯄꯥꯖꯔꯤ꯫ ꯀꯥꯡꯄꯣꯛꯄꯤ ꯗꯤꯁꯇ꯭ꯔꯤꯛꯇ ꯁꯛꯈꯪꯗꯕꯁꯤꯡꯅ ꯊꯥꯗꯧꯒꯤ ꯆꯔꯆ ꯂꯤꯗꯔ ꯑꯍꯨꯝ ꯍꯥꯠꯈꯤꯕ ꯊꯧꯗꯣꯛꯀꯤ ꯃꯇꯨꯡꯗ ꯀꯨꯀꯤ ꯑꯃꯁꯨꯡ ꯅꯥꯒꯥ ꯑꯅꯤꯒꯤ ꯃꯔꯛꯇ ꯐꯥꯖꯤꯟꯈꯤꯕ ꯈꯨꯟꯖꯥꯁꯤꯡꯒꯤ ꯃꯅꯨꯡꯗ ꯅꯥꯀꯜ ꯑꯅꯤꯃꯛꯅ ꯈꯨꯟꯖꯥ 14 14 ꯉꯁꯤ ꯑꯌꯨꯛ ꯑꯉꯟꯕꯗ ꯊꯥꯗꯣꯛꯄꯒ ꯂꯣꯏꯅꯅ ꯃꯔꯤ ꯂꯩꯅꯕ ꯑꯣꯊꯣꯔꯤꯇꯤꯗ ꯈꯨꯠꯁꯤꯟꯅꯈ꯭ꯔꯦ ꯍꯥꯏꯔꯤ꯫ ꯄꯨꯂꯤꯁꯅ ꯐꯪꯕ ꯄꯥꯎꯅ ꯍꯥꯏ, ꯊꯥ ꯑꯁꯤꯒꯤ 13ꯗ ꯀꯥꯡꯄꯣꯛꯄꯤ ꯗꯤꯁꯇ꯭ꯔꯤꯛꯀꯤ ꯀꯣꯇꯤꯖꯝ ꯃꯅꯥꯛꯀꯤ ꯖꯤꯔꯣ ꯄꯣꯏꯟ ꯑꯦꯔꯤꯌꯥꯗ ꯁꯛꯈꯪꯗꯕꯁꯤꯡꯅ ꯆꯠꯊꯈꯤꯕ ꯑꯦꯝꯕꯨꯁꯇ ꯊꯥꯗꯧꯒꯤ ꯆꯔꯆ ꯂꯤꯗꯔ ꯑꯍꯨꯝ ꯍꯥꯠꯈꯤꯕ ꯑꯗꯨꯒ ꯀꯌꯥꯅ ꯑꯁꯣꯛꯄ ꯅꯪꯍꯟꯈꯤꯕ ꯊꯧꯗꯣꯛꯀꯤ ꯃꯇꯨꯡꯗ ꯀꯨꯀꯤꯁꯤꯡꯅ ꯂꯩꯂꯣꯟ ꯋꯥꯐꯩ ꯈꯨꯟꯒꯤ ꯑꯦꯔꯤꯌꯥꯗꯒꯤ ꯅꯥꯒꯥ ꯈꯨꯟꯖꯥ 21 ꯐꯥꯖꯤꯟꯈꯤ꯫ ꯃꯗꯨꯒꯤ ꯄꯥꯎꯈꯨꯝ ꯑꯣꯏꯅ ꯅꯥꯒꯥꯁꯤꯡꯅ ꯇꯥꯛꯐꯧ ꯀꯨꯀꯤ ꯈꯨꯟ ꯈꯨꯟꯖꯥ 23ꯗ ꯁꯦꯅꯥꯄꯇꯤ ꯑꯦꯔꯤꯌꯥꯗꯒꯤ ꯐꯥꯖꯤꯟꯈꯤ꯫ ꯅꯨꯃꯤꯠ ꯑꯗꯨꯃꯛꯀꯤ ꯅꯨꯃꯤꯗꯥꯡ ꯄꯨꯡ 9 ꯂꯣꯝ ꯇꯥꯕꯗ ꯁꯄꯔꯃꯩꯅꯥ ꯑꯦꯔꯤꯌꯥꯗꯒꯤ ꯀꯨꯀꯤꯁꯤꯡꯅ ꯃꯈꯥ ꯇꯥꯅ ꯁꯤꯂꯤꯁꯤꯌꯥꯟ ꯕꯣꯔꯗꯔ ꯑꯅꯤꯁꯨ ꯐꯥꯖꯤꯟꯈꯤ꯫ ꯅꯥꯀꯜ ꯑꯅꯤꯃꯛꯅ ꯐꯥꯖꯤꯟꯗꯨꯅ ꯊꯝꯂꯤꯕ ꯅꯥꯒꯥ ꯑꯃꯁꯨꯡ ꯀꯨꯀꯤ ꯈꯨꯟꯖꯥꯁꯤꯡ ꯑꯗꯨ ꯑꯁꯣꯏ ꯑꯉꯥꯝ ꯌꯥꯎꯗꯅ ꯊꯥꯗꯣꯔꯛꯅꯕ ꯃꯅꯤꯄꯨꯔ ꯒꯚꯔꯟꯃꯦꯟꯠꯀꯤ ꯃꯥꯏꯀꯩꯗꯒꯤ ꯗꯤꯁꯇ꯭ꯔꯤꯛ ꯑꯦꯗꯃꯤꯅꯤꯁꯇ꯭ꯔꯦꯁꯟ, ꯁꯦꯀ꯭ꯌꯨꯔꯤꯇꯤ ꯐꯣꯔꯁꯅ ꯐꯨꯔꯨꯞ ꯑꯅꯤꯒꯤ ꯁꯤꯚꯤꯜ ꯁꯣꯁꯥꯏꯇꯤ ꯑꯣꯔꯒꯅꯥꯏꯖꯦꯁꯟ ꯂꯨꯆꯤꯡꯕꯁꯤꯡꯒ ꯋꯥꯔꯤ ꯁꯥꯅꯗꯨꯅ ꯂꯥꯛꯈꯤꯕꯅꯤ꯫ ꯋꯥꯔꯤ ꯁꯥꯅꯕ ꯑꯗꯨꯒꯤ ꯃꯇꯨꯡ ꯏꯟꯅ ꯉꯁꯤ ꯑꯌꯨꯛ ꯑꯉꯟꯕꯗ ꯀꯨꯀꯤꯁꯤꯡꯅ ꯂꯩꯂꯣꯟ ꯋꯥꯐꯩ ꯈꯨꯟꯗ ꯐꯥꯖꯤꯟꯈꯤꯕ ꯅꯥꯒꯥ 21ꯒꯤ ꯃꯅꯨꯡꯗꯒꯤ ꯅꯨꯄꯤ 12 ꯑꯃꯁꯨꯡ ꯁꯄꯔꯃꯩꯅꯥꯗ ꯐꯥꯖꯤꯟꯈꯤꯕ ꯁꯤꯂꯤꯁꯤꯌꯥꯟ ꯄ꯭ꯔꯣꯚꯤꯟꯁꯤꯌꯦꯜ ꯑꯣꯐꯤꯁ ꯗꯤꯃꯥꯄꯨꯔꯗꯒꯤ ꯕꯣꯔꯗꯔ ꯑꯅꯤ ꯊꯥꯗꯣꯔꯛꯈꯤ꯫ ꯃꯈꯣꯏꯕꯨ ꯀꯥꯡꯄꯣꯛꯄꯤ ꯗꯤꯁꯇ꯭ꯔꯤꯛ ꯄꯨꯂꯤꯁꯀꯤ ꯑꯃꯁꯨꯡ ꯁꯦꯟꯇ꯭ꯔꯦꯜ ꯐꯣꯔꯁꯀꯤ ꯑꯄꯨꯟꯕ ꯇꯤꯝ ꯑꯃꯅ ꯄꯨꯔꯛꯇꯨꯅ ꯁꯦꯅꯥꯄꯇꯤ ꯗꯤꯁꯇ꯭ꯔꯤꯛ ꯄꯨꯂꯤꯁ ꯑꯃꯁꯨꯡ ꯅꯥꯒꯥ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯗ ꯑꯁꯣꯏ ꯑꯉꯥꯝ ꯌꯥꯎꯗꯅ ꯈꯨꯠꯁꯤꯟꯅꯈꯤ ꯍꯥꯏꯔꯤ꯫ ꯑꯃꯔꯣꯝꯗ UNC, United Naga ꯀꯥꯎꯟꯁꯤꯜꯒꯤ ꯈꯨꯠꯊꯥꯡꯗ ꯁꯦꯅꯥꯄꯇꯤꯗ ꯂꯩꯔꯤꯕ COꯁꯤꯡꯅ ꯂꯣ ꯏꯟꯐꯣꯔꯁꯤꯡ ꯑꯦꯖꯦꯟꯁꯤꯒꯤ ꯈꯨꯠꯁꯝꯅꯔꯒ ꯄꯥꯏꯈꯠꯂꯛꯄ ꯈꯣꯡꯊꯥꯡꯒꯤ ꯁꯔꯨꯛ ꯑꯃ ꯑꯣꯏꯅ ꯁꯦꯅꯥꯄꯇꯤ ꯗꯤꯁꯇ꯭ꯔꯤꯛꯀꯤ ꯁꯤꯡꯗꯥ ꯗꯥꯝ ꯃꯅꯥꯛꯀꯤ ꯏꯔꯦꯡ ꯂꯤꯌꯥꯡꯃꯥꯏ ꯈꯨꯟꯗ ꯐꯥꯖꯤꯟꯈꯤꯕ ꯅꯨꯄꯥ ꯑꯅꯤ ꯑꯃꯁꯨꯡ ꯅꯨꯄꯤ ꯃꯔꯤꯒ ꯂꯣꯏꯅꯅ ꯁꯦꯅꯥꯄꯇꯤꯗ ꯐꯥꯖꯤꯟꯈꯤꯕ ꯅꯨꯄꯥ ꯑꯅꯤ ꯑꯃꯁꯨꯡ ꯅꯨꯄꯤ ꯇꯔꯨꯛ, ꯄꯨꯟꯅ ꯀꯨꯀꯤ ꯈꯨꯟꯖꯥ 14 ꯅꯥꯒꯥꯒꯤ ꯃꯥꯏꯀꯩꯗꯒꯤ ꯊꯥꯗꯣꯛꯈꯤ ꯍꯥꯏꯔꯤ꯫ ꯅꯥꯒꯥꯒ ꯁꯦꯅꯥꯄꯇꯤꯗꯒꯤ ꯐꯥꯖꯤꯟꯈꯤꯕ ꯀꯨꯀꯤ 93ꯒꯤ ꯃꯅꯨꯡꯗ ꯉꯔꯥꯡ ꯑꯅꯤ ꯊꯥꯗꯣꯛꯈ꯭ꯔꯕ ꯃꯇꯨꯝ ꯂꯦꯝꯍꯧꯔꯤꯕ ꯀꯨꯀꯤ 91ꯒꯤ ꯃꯅꯨꯡꯗ 14 ꯉꯁꯤ ꯑꯌꯨꯛ ꯅꯥꯒꯥ ꯚꯣꯂꯨꯟꯇꯤꯌꯥꯔꯁꯤꯡꯅ ꯊꯥꯗꯣꯔꯛꯇꯨꯅ ꯁꯦꯅꯥꯄꯇꯤ ꯗꯤꯁꯇ꯭ꯔꯤꯛ ꯄꯨꯂꯤꯁ ꯑꯃꯁꯨꯡ ꯁꯦꯟꯇ꯭ꯔꯦꯜ ꯐꯣꯔꯁꯀꯤ ꯑꯄꯨꯟꯕ ꯇꯤꯝ ꯑꯃꯅ ꯀꯥꯡꯄꯣꯛꯄꯤ ꯗꯤꯁꯇ꯭ꯔꯤꯛ ꯄꯨꯂꯤꯁ ꯑꯃꯁꯨꯡ COꯁꯤꯡꯗ ꯑꯁꯣꯏ ꯑꯉꯥꯝ ꯌꯥꯎꯗꯅ ꯈꯨꯠꯁꯤꯟꯅꯈꯤ꯫ ꯍꯧꯖꯤꯛ ꯐꯥꯎꯕꯗ ꯅꯥꯒꯥꯁꯤꯡꯒꯤ ꯃꯥꯏꯀꯩꯗꯒꯤ ꯄꯨꯟꯅ ꯀꯨꯀꯤ 96 ꯊꯥꯗꯣꯛꯇꯨꯅ ꯃꯔꯤ ꯂꯩꯅꯕ ꯑꯣꯊꯣꯔꯤꯇꯤꯗ ꯁꯤꯟꯅꯈ꯭ꯔꯦ ꯍꯥꯏꯔꯤ꯫ ꯃꯔꯛꯁꯤꯗ ꯀꯨꯀꯤꯁꯤꯡꯅ ꯂꯩꯂꯣꯟ ꯋꯥꯐꯩ ꯈꯨꯟꯗ ꯐꯥꯖꯤꯟꯗꯨꯅ ꯊꯝꯈꯤꯕ ꯀꯣꯟꯁꯥꯈꯨꯜ ꯅꯥꯒꯥ 26ꯀꯤ ꯃꯔꯤ ꯃꯈꯣꯡ ꯈꯪꯕ ꯉꯝꯗꯅ ꯂꯩꯔꯤ꯫ ꯃꯈꯣꯏ ꯇꯔꯨꯛꯀꯤ ꯃꯔꯤ ꯃꯈꯣꯡ ꯊꯤꯗꯣꯛꯇꯨꯅ ꯇꯦꯛꯇ ꯀꯥꯏꯗꯅ ꯊꯥꯗꯣꯛꯍꯟꯅꯕ ꯅꯥꯒꯥ COꯁꯤꯡꯒ ꯑꯉꯝꯕ ꯊꯥꯛꯇ ꯂꯦꯞꯇꯅ ꯍꯣꯠꯅꯔꯤ ꯍꯥꯏꯔꯤ꯫ ꯃꯅꯤꯄꯨꯔ ꯒꯚꯔꯟꯃꯦꯟꯠꯅ ꯊꯥꯗꯣꯔꯛꯄ ꯆꯦꯔꯣꯜꯒꯤ ꯃꯇꯨꯡ ꯏꯟꯅ, ꯐꯨꯔꯨꯞ ꯑꯅꯤꯃꯛꯅ ꯐꯥꯖꯤꯟꯗꯨꯅ ꯂꯦꯝꯍꯧꯔꯤꯕ ꯈꯨꯟꯖꯥꯁꯤꯡ ꯑꯗꯨ ꯑꯁꯣꯏ ꯑꯉꯥꯝ ꯌꯥꯎꯗꯅ ꯊꯥꯗꯣꯛꯂꯕ ꯑꯉꯝꯕ ꯊꯥꯛꯇ ꯊꯕꯛ ꯄꯥꯏꯈꯠꯂꯤ꯫ ꯗꯤꯁꯇ꯭ꯔꯤꯛ ꯑꯦꯗꯃꯤꯅꯤꯁꯇ꯭ꯔꯦꯁꯟ ꯑꯃꯁꯨꯡ ꯁꯦꯀ꯭ꯌꯨꯔꯤꯇꯤ ꯐꯣꯔꯁꯅ ꯂꯦꯝꯍꯧꯔꯤꯕ ꯐꯨꯔꯨꯞ ꯑꯅꯤꯃꯛꯀꯤ ꯈꯨꯟꯖꯥꯁꯤꯡ ꯇꯦꯛꯇ ꯀꯥꯏꯗꯅ ꯊꯥꯗꯣꯔꯛꯅꯕ ꯑꯃꯗꯤ ꯏꯪ ꯇꯞꯄ ꯍꯟꯖꯤꯜꯂꯛꯅꯕ ꯄꯥꯏꯈꯠꯂꯤꯕ ꯈꯣꯡꯊꯥꯡ ꯑꯁꯤ ꯐꯨꯔꯨꯞ ꯑꯅꯤꯃꯛꯀꯤ ꯃꯤꯌꯥꯝꯅ ꯃꯇꯦꯡ ꯄꯥꯡꯕꯤꯌꯨ ꯍꯥꯏꯅ ꯑꯥꯄꯤꯜ ꯇꯧꯔꯤ꯫ ꯍꯧꯖꯤꯛ ꯃꯈꯥ ꯇꯥꯅ ꯄꯥꯎ ꯄꯥꯖꯔꯤ꯫ ꯌꯨꯅꯤꯌꯟ ꯏꯗꯨꯀꯦꯁꯟ ꯃꯤꯅꯤꯁꯇꯔ ꯙꯔꯃꯦꯟꯗ꯭ꯔ ꯄ꯭ꯔꯙꯥꯟꯅ ꯉꯁꯤ ꯅꯤꯠ UG ꯂꯥꯛꯂꯤꯕ ꯖꯨꯟ 21ꯗ ꯄꯥꯡꯊꯣꯛꯀꯅꯤ ꯍꯥꯏꯅ ꯂꯥꯎꯊꯣꯛꯈ꯭ꯔꯦ꯫ ꯍꯟꯗꯛꯀꯤ ꯑꯦꯛꯖꯥꯝ ꯑꯁꯤꯗꯗꯤ ꯑꯔꯥꯟꯕ ꯑꯃꯠꯇ ꯇꯧꯍꯜꯂꯣꯏ꯫ ꯃꯦ 3ꯗ ꯄꯥꯡꯊꯣꯛꯈꯤꯕ ꯅꯤꯠ ꯑꯦꯛꯖꯥꯝꯗ ꯑꯔꯥꯟꯕ ꯇꯧꯈꯤꯕꯁꯤꯡ ꯑꯗꯨꯁꯨ ꯁꯣꯏꯗꯅ ꯑꯀꯟꯕ ꯑꯦꯛꯁꯟ ꯂꯧꯈꯠꯀꯅꯤ ꯍꯥꯏꯅ ꯃꯍꯥꯛꯅ ꯍꯥꯏꯈꯤ꯫ ꯌꯨꯅꯤꯌꯟ ꯏꯗꯨꯀꯦꯁꯟ ꯃꯤꯅꯤꯁꯇꯔ ꯙꯔꯃꯦꯟꯗ꯭ꯔ ꯄ꯭ꯔꯙꯥꯟꯅ ꯉꯁꯤ ꯅꯤꯠ UG ꯂꯥꯛꯂꯤꯕ ꯖꯨꯟ 21ꯗ ꯑꯃꯨꯛ ꯍꯟꯅ ꯄꯥꯡꯊꯣꯛꯂꯒꯅꯤ ꯂꯥꯎꯊꯣꯛꯈ꯭ꯔꯦ꯫ ꯂꯣꯏꯅꯅ ꯃꯦꯗꯤꯀꯦꯜ ꯑꯦꯟꯇ꯭ꯔꯥꯟꯁ ꯑꯦꯛꯖꯥꯃꯤꯅꯦꯁꯟ ꯑꯁꯤ ꯃꯊꯪ ꯆꯍꯤꯗꯒꯤꯗꯤ ꯀꯝꯄ꯭ꯌꯨꯇꯔ ꯕꯦꯁ ꯇꯦꯁ ꯑꯣꯏꯅ ꯇꯧꯔꯒꯅꯤ꯫ ꯃꯁꯤ ꯇꯦꯁ ꯑꯁꯤꯗ ꯑꯔꯥꯟꯕ ꯀꯌꯥ ꯇꯧꯈ꯭ꯔꯦ ꯍꯥꯏꯅ ꯃꯔꯥꯜ ꯁꯤꯔꯛꯂꯤꯕ ꯑꯁꯤꯗꯒꯤ ꯀꯣꯛꯅꯕꯅꯤ ꯍꯥꯏꯅ ꯃꯤꯅꯤꯁꯇꯔꯅ ꯐꯣꯡꯗꯣꯛꯈ꯭ꯔꯦ꯫ ꯄ꯭ꯔꯦꯁ ꯀꯟꯐꯔꯦꯟꯁ ꯑꯃꯗ ꯋꯥ ꯉꯥꯡꯂꯗꯨꯅ ꯒꯚꯔꯟꯃꯦꯟꯠꯀꯤ ꯇꯣꯞ ꯃꯣꯁ ꯄ꯭ꯔꯥꯏꯌꯣꯔꯤꯇꯤ ꯑꯁꯤ ꯃꯍꯩꯔꯣꯏꯁꯤꯡ ꯑꯃꯁꯨꯡ ꯃꯈꯣꯏꯒꯤ ꯇꯨꯡꯒꯤ ꯁꯣꯏ ꯉꯥꯝꯗꯕ ꯑꯁꯤꯅꯤ ꯍꯥꯏꯈꯤ꯫ ꯃꯍꯥꯛꯅ ꯍꯥꯏ, ꯅꯤꯠ UG ꯄꯥꯡꯊꯣꯛꯈꯤꯕꯗ ꯑꯔꯥꯟꯕ ꯇꯧꯔꯝꯕꯁꯤꯡ ꯑꯗꯨꯒꯤ ꯃꯊꯛꯇ ꯑꯀꯟꯕ ꯑꯦꯛꯁꯟ ꯂꯧꯈꯠꯀꯅꯤ꯫ ꯑꯩꯈꯣꯏꯒꯤ ꯈ꯭ꯋꯥꯏꯗꯒꯤ ꯍꯥꯟꯅ ꯇꯧꯒꯅꯤ ꯍꯥꯏꯅ ꯈꯜꯂꯤꯕ ꯊꯕꯛ ꯑꯁꯤꯗꯤ ꯃꯍꯩꯔꯣꯏꯁꯤꯡꯒꯤ ꯇꯨꯡꯒꯤ ꯑꯁꯥꯅꯤ꯫ ꯑꯩꯈꯣꯏꯅ ꯍꯟꯗꯛꯀꯤ ꯃꯇꯥꯡ ꯑꯁꯤꯗ ꯑꯔꯥꯟꯕ ꯇꯧꯍꯜꯂꯣꯏ꯫ ꯒꯚꯔꯟꯃꯦꯟꯠꯅ ꯒꯚꯔꯟꯃꯦꯟꯠ ꯑꯁꯤ ꯑꯗꯣꯝꯒꯤꯗꯃꯛ ꯂꯦꯞꯂꯤ ꯍꯥꯏꯅ ꯃꯍꯥꯛꯅ ꯍꯥꯏꯈꯤ꯫ ꯅꯤꯠ UG ꯑꯁꯤ ꯃꯦ 3ꯗ ꯄꯥꯡꯊꯣꯛꯈꯤꯕꯅꯤ, ꯑꯗꯨꯕꯨ ꯑꯦꯛꯖꯥꯃꯤꯅꯦꯁꯟꯒꯤ ꯊꯕꯛꯇ ꯑꯔꯥꯟꯕ ꯀꯌꯥ ꯇꯧꯈ꯭ꯔꯦ ꯍꯥꯏꯅ ꯃꯔꯥꯜ ꯁꯤꯔꯛꯄꯗꯒꯤ ꯀꯦꯟꯁꯦꯜ ꯇꯧꯈ꯭ꯔꯦ꯫ ꯃꯍꯥꯛꯅ ꯍꯥꯏ, ꯅꯦꯁꯅꯦꯜ ꯇꯦꯁꯇꯤꯡ ꯑꯦꯖꯦꯟꯁꯤ, NTAꯒꯤ ꯒ꯭ꯔꯤꯚꯥꯟꯁ ꯁꯤꯁꯇꯦꯝꯒꯤ ꯈꯨꯠꯊꯥꯡꯗ ꯒꯨꯋꯦꯁ ꯄꯦꯄꯔꯁꯤꯡꯗ ꯃꯥꯟꯅꯕ ꯌꯥꯎꯔꯦ ꯍꯥꯏꯅ ꯋꯥꯀꯠ ꯀꯌꯥ ꯂꯥꯛꯄꯗꯒꯤ ꯏꯁꯨ ꯑꯁꯤ ꯈꯪꯅꯔꯛꯄꯅꯤ, ꯂꯣꯏꯅꯅ ꯍꯤꯔꯝ ꯑꯁꯤꯗ ꯏꯟꯀ꯭ꯋꯥꯔꯤ ꯍꯧꯈ꯭ꯔꯦ꯫ ꯃꯁꯤꯒꯤ ꯊꯕꯛ ꯑꯁꯤ ꯃꯦ 8ꯗꯒꯤ ꯍꯧꯈꯤ ꯑꯃꯁꯨꯡ ꯃꯦ 8, 9, 10 ꯑꯃꯁꯨꯡ 11ꯗ ꯂꯦꯞꯇꯅ ꯆꯠꯊꯈꯤ꯫ ꯑꯩꯈꯣꯏꯅ ꯃꯁꯤꯒꯤ ꯅꯥꯈꯩ ꯁꯦꯡꯕ ꯑꯃ ꯐꯪꯈꯤ ꯑꯃꯁꯨꯡ ꯋꯥꯍꯪꯁꯤꯡ ꯃꯄꯥꯟ ꯊꯣꯛꯈ꯭ꯔꯦ ꯍꯥꯏꯕ ꯀꯟꯐꯥꯔꯝ ꯇꯧꯔꯦ꯫ ꯃꯍꯩꯔꯣꯏꯁꯤꯡꯒꯤ ꯏꯟꯇꯔꯦꯁꯇ ꯑꯩꯈꯣꯏꯅ ꯃꯦ 12ꯗ ꯋꯥꯔꯦꯞ ꯑꯗꯨ ꯂꯧꯈꯤ ꯍꯥꯏꯅ ꯃꯍꯥꯛꯅ ꯍꯥꯏꯈꯤ꯫ ꯈꯨꯗꯛꯇ ꯈꯟꯅ ꯅꯩꯅꯕ ꯑꯃ ꯄꯥꯡꯊꯣꯛꯈꯤ ꯑꯃꯁꯨꯡ NTA ꯑꯃꯁꯨꯡ ꯒꯚꯔꯟꯃꯦꯟꯠ ꯑꯅꯤꯃꯛꯅ ꯍꯥꯌꯔ ꯑꯦꯗꯨꯀꯦꯁꯟ ꯗꯤꯄꯥꯔꯠꯃꯦꯟꯠꯀ ꯈꯨꯠꯁꯝꯅꯔꯒ ꯑꯍꯥꯟꯕ ꯊꯥꯛꯀꯤ ꯏꯟꯀ꯭ꯋꯥꯔꯤ ꯇꯧꯈꯤ꯫ ꯃꯁꯤꯗꯒꯤ ꯏꯁꯨ ꯑꯁꯤ ꯃꯔꯤ ꯂꯩꯅꯕ ꯏꯟꯗꯤꯌꯥ ꯒꯚꯔꯟꯃꯦꯟꯠꯀꯤ ꯑꯦꯖꯦꯟꯁꯤꯁꯤꯡꯗ ꯁꯤꯟꯅꯈꯤ ꯍꯥꯏꯅ ꯃꯍꯥꯛꯅ ꯍꯥꯏꯈꯤ꯫ ꯃꯤꯅꯤꯁꯇꯔꯅ ꯍꯥꯏ, ꯒꯚꯔꯟꯃꯦꯟꯠꯅ ꯀꯦꯁ ꯑꯁꯤ CBIꯗ ꯁꯤꯟꯅꯈꯤ ꯑꯃꯁꯨꯡ ꯄ꯭ꯔꯣꯕ ꯑꯁꯤꯗ ꯊꯥꯖꯕ ꯊꯝꯈꯤ꯫ CBIꯅ ꯃꯁꯤꯒꯨꯝꯕ ꯀꯅꯥꯒꯨꯝꯕ ꯑꯃꯠꯇꯅ ꯂꯦꯝꯅ ꯊꯥꯔꯣꯏ, NTAꯒꯤ ꯃꯅꯨꯡꯗꯒꯤ ꯅꯠꯇ꯭ꯔꯒ ꯃꯄꯥꯟꯗꯒꯤ ꯑꯣꯏꯒꯦꯔꯥ, ꯆꯦꯟꯅꯕ ꯑꯃꯠꯇ ꯂꯦꯝꯅ ꯊꯥꯔꯣꯏ ꯍꯥꯏꯅ ꯃꯍꯥꯛꯅ ꯍꯥꯏꯈꯤ꯫ CBT, Computer Based Test mock exam ꯑꯁꯤꯗ OMRꯗꯒꯤ ꯍꯦꯟꯅ ꯐꯕ ꯍꯦꯜꯂꯤ꯫ ꯁꯥꯏꯕꯔ ꯀ꯭ꯔꯥꯏꯝ ꯑꯁꯤ ꯃꯥꯂꯦꯝꯗ ꯃꯁꯥꯅ ꯑꯆꯧꯕ ꯑꯃ ꯑꯣꯏꯔꯦ꯫ ꯁꯤꯡꯅꯕ ꯀꯌꯥ ꯑꯃ ꯂꯩꯔꯦ꯫ ꯑꯗꯨꯝ ꯑꯣꯏꯅꯃꯛ, ꯑꯩꯈꯣꯏꯅ ꯑꯩꯈꯣꯏꯒꯤ ꯂꯩꯕꯥꯛ ꯑꯁꯤꯒꯤ ꯁꯤꯁꯇꯦꯝ ꯑꯁꯤꯗ ꯊꯥꯖꯕ ꯊꯝꯃꯤ ꯍꯥꯏꯅ ꯃꯤꯅꯤꯁꯇꯔꯅ ꯍꯥꯏꯈꯤ꯫ ꯉꯔꯥꯡ ꯅꯨꯃꯤꯗꯥꯡ ꯑꯋꯥꯡꯕ ꯊꯥꯛꯀꯤ ꯃꯤꯇꯤꯡ ꯑꯃꯗ ꯄ꯭ꯔꯙꯥꯟꯒꯤ ꯂꯩꯐꯝꯗ ꯄꯥꯡꯊꯣꯛꯂꯕ ꯃꯇꯨꯡꯗ ꯑꯦꯛꯖꯥꯝ ꯑꯁꯤ ꯅꯧꯅ ꯑꯃꯨꯛ ꯄꯥꯡꯊꯣꯛꯅꯕꯒꯤ ꯄ꯭ꯔꯦꯁ ꯀꯟꯐꯔꯦꯟꯁ ꯑꯁꯤ ꯄꯥꯡꯊꯣꯛꯈꯤꯕꯅꯤ꯫ ꯃꯇꯥꯡ ꯑꯁꯤꯗ ꯅꯨꯡꯊꯤꯜꯒꯤ ꯄꯨꯡ 2ꯒꯤ ꯄꯥꯎ ꯇꯥꯕꯤꯔꯤꯕꯁꯤꯡꯕꯨ ꯑꯃꯨꯛꯀ ꯍꯟꯅ ꯈꯨꯔꯨꯝꯖꯔꯤ꯫